ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏ ꯁꯨꯄꯔ ꯍꯣꯠ ꯁꯣꯜꯖꯔ 18ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯔꯥꯙꯥꯗꯣ ꯃꯊ꯭ꯋꯥꯏ ꯅꯨꯡꯉꯥꯏꯇ ꯅꯨꯡꯉꯥꯏꯇ ꯏꯁꯤꯡ ꯁꯣꯛꯀꯦ ꯍꯥꯏꯅ ꯃꯃꯥꯡꯒꯤ ꯄꯨꯈ꯭ꯔꯤꯗꯨꯗ ꯁꯅꯥꯕꯨꯟ ꯑꯃ ꯄꯥꯏꯗꯨꯅ ꯊꯣꯔꯛꯏ꯫ ꯆꯤꯡꯍꯤ ꯁꯝꯕ ꯂꯥꯡꯂꯨꯕꯒꯤ ꯁꯝꯂꯥꯡꯗꯣ ꯃꯥꯂꯪ ꯃꯔꯛꯇꯨꯗ ꯍꯥꯏ ꯍꯨꯝꯗꯨꯅ ꯂꯥꯛꯂꯤ꯫ ꯅꯤꯡꯖꯣꯟ ꯌꯩꯅ ꯃꯨꯔꯕ ꯁꯝꯂꯥꯡꯗꯣ ꯌꯦꯡꯕꯗ ꯄꯨꯛꯅꯤꯡ ꯍꯨꯔꯣꯏꯗꯕ ꯀꯅꯥꯁꯨ ꯂꯩꯇꯦ꯫ ꯗꯨꯀꯥꯟ ꯐꯝꯕꯤ ꯏꯅꯦꯗꯨꯅ, "ꯌꯦꯡꯉꯨꯅꯦ ꯍꯦ ꯏꯕꯅꯦ, ꯑꯩꯈꯣꯏ ꯔꯥꯙꯥꯁꯦ ꯐꯗꯤ ꯐꯖꯕꯖꯥꯠꯅꯤꯀꯣ꯫" "ꯍꯣꯏꯅꯦ ꯏꯆꯦ, ꯁꯑꯣꯡ ꯁꯕꯥꯟ ꯃꯥꯏꯊꯣꯡ ꯌꯦꯡꯉꯨꯔꯦ, ꯑꯋꯥꯠꯄ ꯑꯝꯇ ꯍꯦꯛ ꯂꯩꯇꯦꯗ꯫ ꯑꯁꯤꯗꯕꯨ ꯃꯥꯒꯤ ꯂꯣꯌꯥ ꯍꯥꯏꯕꯁꯤꯅꯕꯨ ꯄꯥꯝꯗ꯭ꯔꯤꯅꯦ ꯀꯥꯏꯅꯒ ꯇꯧꯔꯤꯕꯁꯤꯅꯤ꯫" "ꯑꯗꯨꯅꯤꯅꯦ ꯏꯆꯦ, ꯑꯩꯈꯣꯏ ꯑꯣꯏꯔꯗꯤ ꯃꯧ ꯑꯣꯏꯔꯒꯦ ꯍꯥꯏꯔꯒ ꯇꯥꯛ ꯂꯥꯛꯂꯨꯔꯗꯧꯕꯅꯤ꯫ ꯍꯥꯏꯒꯨꯝꯗꯅ ꯏꯆꯥꯅꯨꯄꯥꯗꯣ ꯅꯨꯄꯤ ꯊꯤꯈꯤꯗꯅ ꯇꯧꯕꯅꯤꯀꯣ꯫" ꯉꯥꯡꯅꯔꯤꯉꯩ ꯆꯩꯔꯛꯇꯨꯗ ꯗꯨꯀꯥꯟ ꯃꯃꯥꯡꯗꯨꯗ ꯕꯨꯂꯦꯠꯇꯣ ꯄꯥꯏꯈꯩ ꯍꯦꯛ ꯊꯧꯖꯤꯜꯂꯛꯄꯅꯤ꯫ ꯂꯩꯔꯝꯕ ꯑꯅꯤꯗꯣ ꯈꯪꯄ꯭ꯔꯦꯛ ꯍꯦꯛ ꯈꯪꯉꯤ꯫ "ꯍꯩ, ꯈꯪꯉꯤꯅꯦ ꯍꯩ꯫" "ꯍꯣꯏꯅꯦ ꯏꯕꯨꯡꯉꯣ, ꯈꯔ ꯇꯞꯅ ꯊꯧꯕ ꯌꯥꯗ꯭ꯔꯣ ꯅꯪꯕꯣ? ꯑꯁ, ꯇꯧꯔꯤꯁꯦ ꯌꯦꯡꯉꯨꯅꯦ ꯍꯩ꯫ ꯐꯨꯔꯤꯠ ꯑꯃꯨꯕꯁꯤꯅꯦ, ꯈꯣꯡꯒ꯭ꯔꯥꯎ ꯑꯃꯨꯕꯁꯤꯅꯦ, ꯃꯃꯥꯏ ꯃꯃꯤꯠꯁꯨ ꯂꯣꯏꯅ ꯍꯦꯛ ꯀꯨꯞꯁꯜꯂꯗꯅ꯫" "ꯈꯪꯗ꯭ꯔꯦ, ꯈꯪꯗ꯭ꯔꯦ꯫ ꯍꯧꯖꯤꯛꯀꯥꯟꯒꯤ ꯑꯉꯥꯡꯁꯤꯡꯁꯦ ꯍꯥꯏꯐꯝꯒ ꯑꯝꯇ ꯍꯦꯛ ꯈꯪꯗ꯭ꯔꯦ꯫" ꯑꯁꯣꯝꯗꯅ ꯔꯥꯙꯥ ꯈꯗꯪ ꯃꯦꯠꯇꯨꯅ ꯆꯤꯟꯇꯥ ꯇꯧꯔꯗꯨꯅ ꯄꯨꯈ꯭ꯔꯤ ꯃꯄꯥꯜꯗꯨꯗ ꯐꯝꯗꯨꯅ ꯂꯩ꯫ ꯕꯨꯂꯦꯠ ꯊꯧꯕ ꯂꯦꯗꯔ ꯖꯦꯀꯦꯠ ꯂꯤꯠꯄ ꯅꯨꯄꯥꯗꯣ ꯃꯥꯒꯤ ꯍꯦꯜꯃꯦꯠꯇꯨ ꯐꯠ ꯂꯧꯊꯣꯔꯛꯏ꯫ ꯍꯧꯖꯤꯛꯀꯤ ꯕꯨꯂꯦꯠ ꯊꯧꯗꯨꯅ ꯂꯥꯛꯄ ꯅꯨꯄꯥꯗꯣ ꯂꯥꯟꯉꯝ, ꯃꯌꯥꯝꯅꯁꯨ ꯔꯦꯡꯅꯥꯏ ꯍꯥꯏꯅ ꯈꯪꯅꯩ꯫ ꯏꯟꯇ꯭ꯔꯣꯗ꯭ꯌꯨꯁꯤꯡ ꯂꯥꯟꯉꯝ, ꯔꯦꯡꯅꯥꯏ꯫ "ꯏꯃꯥ, ꯏꯃꯥ, ꯑꯁꯤꯒꯤ ꯂꯩꯁꯥꯁꯦ ꯀꯅꯥꯔꯥ? ꯃꯃꯤꯡ ꯀꯔꯤ ꯀꯧꯕ꯭ꯔꯥ?" "ꯍꯥꯏꯃꯥ, ꯏꯕꯨꯡꯉꯣ, ꯉꯥꯏꯈꯣꯅꯦ꯫ ꯅꯪꯗꯨꯝ ꯅꯃꯤꯡ ꯀꯔꯤ ꯀꯧꯒꯦ?" "ꯑꯣ ꯏꯃꯥ, ꯑꯩꯒꯤ ꯃꯤꯡ ꯂꯥꯟꯉꯝ ꯀꯧꯕꯅꯦ꯫ ꯑꯗꯣ ꯏꯃꯥ, ꯂꯩꯁꯥꯁꯦ ꯃꯃꯤꯡ ꯍꯥꯏꯕꯤꯔꯣꯅꯦ꯫" "ꯍꯥꯏꯒꯦ, ꯍꯥꯏꯒꯦ꯫ ꯑꯗꯣ ꯅꯪ ꯃꯥꯕꯨ ꯄꯥꯝꯃꯤꯔꯣ?" "ꯑꯩꯁ, ꯏꯃꯥ, ꯏꯀꯥꯏꯌꯦꯗ꯫ ꯑꯗꯨꯕꯨ ꯄꯥꯝꯗꯤ ꯄꯥꯝꯃꯦ꯫ ꯑꯍꯥꯟꯕ ꯎꯕꯗ ꯉꯥꯎꯗꯤ ꯉꯥꯎꯏꯀꯣ꯫" "ꯑꯦ ꯑꯦ, ꯃꯃꯤꯡꯕꯨꯗꯤ ꯔꯥꯙꯥ ꯀꯧꯕꯅꯤ꯫" "ꯑꯣ, ꯔꯥꯙꯥ꯫ ꯑꯗꯨꯗꯤ ꯃꯥꯁꯦ ꯕꯥꯃꯣꯟꯂꯥ?" "ꯍꯣꯏ, ꯃꯥꯅꯤ, ꯃꯥꯅꯤ꯫ ꯑꯗꯨꯒ ꯏꯃꯥ, ꯀꯔꯤꯒꯤꯅꯣ ꯃꯥꯅ ꯁꯨꯝ ꯊꯋꯥꯏ ꯅꯨꯡꯉꯥꯏꯇꯅ ꯂꯩꯕ ꯃꯥꯟꯅ ꯎꯔꯤꯁꯦ?" "ꯑꯃꯨꯛꯇꯪ ꯆꯪꯉꯒ ꯍꯪꯉꯨꯗꯅ꯫" "ꯇꯜꯂꯦꯗ, ꯈꯨꯄꯥꯛ ꯄꯤꯖꯔꯛꯇꯅ꯫" "ꯄꯤꯖꯔꯛꯑꯣꯏꯌꯦ, ꯍꯪꯉꯨꯔꯣ ꯆꯠꯂꯣ꯫" "ꯑꯦ, ꯂꯥꯏꯕꯛ ꯌꯦꯡꯉꯒꯦ꯫" ꯂꯥꯟꯉꯝꯗ ꯁꯣꯔ ꯁꯥꯡꯅ ꯍꯣꯟꯗꯣꯛꯇꯨꯅ ꯔꯥꯙꯥꯒꯤ ꯃꯅꯥꯛꯇ ꯆꯪꯈ꯭ꯔꯦ꯫ ꯔꯥꯙꯥ ꯃꯤ ꯂꯥꯛꯏ ꯍꯥꯏꯕꯒꯤ ꯀꯔꯤꯁꯨ ꯅꯥꯆꯨꯡꯕ ꯂꯩꯔꯨꯗꯦ꯫ ꯂꯥꯟꯉꯝꯅ ꯔꯥꯙꯥꯒꯤ ꯃꯅꯥꯛꯇ ꯍꯦꯛ ꯌꯧꯔꯛꯄꯒ, "ꯇꯥꯃꯣ ꯔꯇꯟ, ꯀꯔꯤꯒꯤꯅꯣ ꯑꯗꯨꯛ ꯂꯥꯟꯅ ꯎꯔꯤꯕ? ꯑꯩꯁꯦ ꯂꯥꯟꯗꯤ ꯂꯥꯟꯗꯕꯅꯤꯀꯣ꯫ ꯑꯩꯒꯤ ꯊꯃꯣꯏꯁꯤꯅ ꯇꯥꯃꯣꯕꯨ ꯏꯕꯨꯡ ꯑꯃꯗꯒꯤ ꯍꯦꯟꯅ ꯑꯍꯦꯟꯕ ꯋꯥꯈꯜ ꯑꯃꯠꯇꯁꯨ ꯈꯟꯖꯗꯦ꯫" ꯃꯨꯔꯨꯝ ꯃꯨꯔꯨꯝ ꯃꯊꯟꯇ ꯁꯨꯝ ꯁꯣꯟꯕꯗꯨꯗ ꯂꯥꯟꯉꯝꯗꯣ ꯏꯉꯛ ꯉꯛꯅ, "ꯀꯅꯥꯗ ꯍꯥꯏꯕ꯭ꯔꯥ? ꯀꯅꯥꯁꯨ ꯂꯩꯇꯦ꯫ ꯀꯔꯤꯒꯤ ꯅꯊꯟꯇ ꯃꯨꯔꯨꯝ ꯃꯨꯔꯨꯝ ꯁꯣꯟꯕ꯭ꯔꯣ? ꯅꯠꯇ꯭ꯔꯒ ꯃꯁꯤ ꯑꯉꯥꯎꯕꯤ ꯑꯣꯏꯕ꯭ꯔꯥ?" ꯔꯥꯙꯥꯗꯣ ꯋꯥꯈꯜ ꯑꯃ ꯂꯥꯛꯄꯒꯨꯝ ꯀꯔꯤꯒꯨꯝ, "ꯍꯥ? ꯀꯅꯥ? ꯀꯔꯤ? ꯀꯩꯗꯧꯔꯦ ꯍꯥꯏꯕꯅꯣ?" "ꯅꯠꯇꯦꯗ, ꯁꯨꯝ ꯅꯊꯟꯇ ꯃꯨꯔꯨꯝ ꯃꯨꯔꯨꯝ ꯁꯣꯟꯕꯗꯨꯗ ꯑꯩꯗꯤ ꯉꯥꯎꯔꯕꯅ ꯀꯤꯔꯨꯔꯦ꯫" "ꯑꯍꯥ, ꯑꯩꯕꯣ? ꯉꯥꯎꯗꯤꯌꯦ, ꯑꯩ ꯉꯥꯎꯗꯤꯌꯦ꯫ ꯁꯣꯝꯅ ꯀꯅꯥ?" "ꯑꯣ, ꯑꯩꯒꯤ ꯃꯤꯡ ꯂꯥꯟꯉꯝ꯫" ꯃꯈꯨꯠꯇꯨ ꯇꯤꯡꯊꯣꯛꯂꯗꯨꯅ ꯈꯪꯅꯔꯁꯦ ꯍꯥꯏꯕꯒꯨꯝ, "ꯈꯪꯅꯁꯦ ꯔꯥꯙꯥ꯫" "ꯑꯦ, ꯑꯩꯒꯤ ꯃꯤꯡꯗꯤ ꯅꯪꯅ ꯀꯔꯝꯅ ꯈꯪꯉꯤꯕ?" "ꯄꯥꯈꯪꯅ ꯂꯩꯁꯥꯒꯤ ꯃꯤꯡ ꯈꯪꯕꯗ ꯀꯔꯤ ꯀꯥꯏꯕ꯭ꯔꯥ?" "ꯑꯗꯨ ꯑꯣꯏꯔꯁꯨ ꯍꯥꯟꯅ ꯑꯃꯨꯛꯇꯁꯨ ꯊꯦꯡꯅꯈꯤꯗ꯭ꯔꯤ꯫ ꯑꯗꯨꯒ ꯌꯥꯝ ꯈꯪꯅꯕ ꯃꯥꯟꯈꯩ ꯀꯧꯔꯛꯄꯗꯨꯗꯗꯤ ꯑꯩꯗꯤ ꯏꯉꯛꯄꯨ ꯉꯛꯎꯔꯦ꯫" "ꯉꯛꯀꯅꯨꯅꯦ ꯂꯩꯁꯥ, ꯑꯩꯗꯤ ꯅꯪꯕꯨ ꯑꯍꯥꯟꯕ ꯎꯕꯗ ꯑꯗꯨꯝ ꯉꯥꯎꯈ꯭ꯔꯦ꯫" "ꯏꯁ, ꯋꯥꯔꯤꯁꯦ ꯌꯥꯝ ꯍꯦꯟꯖꯤꯜꯂꯦ ꯍꯥꯏꯕ꯫ ꯄꯛꯇ꯭ꯔꯦ, ꯆꯠꯂꯣ ꯁ꯭ꯋꯥꯏꯗ꯫ ꯑꯩꯕꯨ ꯂꯩꯁꯥꯕꯤ ꯃꯆꯥꯗꯧꯅ, ꯑꯩꯁꯦ ꯐꯔꯁꯨ ꯐꯠꯇ꯭ꯔꯁꯨ ꯆꯍꯤ 30 ꯁꯨꯔꯕꯤ ꯂꯩꯁꯥꯕꯤꯅꯤꯀꯣ꯫" "ꯆꯍꯤ 30 ꯁꯨꯔꯗꯤ ꯅꯨꯄꯥꯅ ꯀꯣꯏꯕ ꯌꯥꯗꯦ ꯍꯥꯏꯕ ꯂꯩꯕ꯭ꯔꯥ?" "ꯅꯪꯁꯦ ꯌꯥꯝ ꯍꯦꯟꯖꯤꯜꯂꯦꯕꯣ꯫ ꯁꯦ, ꯑꯩ ꯆꯪꯈ꯭ꯔꯒꯦ꯫" "ꯑꯦ, ꯔꯥꯙꯥ, ꯐꯥꯒꯤ ꯇꯧꯕꯅꯦ꯫ ꯁꯨꯝ ꯐ꯭ꯔꯦꯟ ꯑꯣꯏꯁꯦ꯫ ꯐꯣꯟ ꯅꯝꯕꯔ ꯄꯤꯌꯨꯗꯅ꯫" "ꯐꯣꯟ ꯅꯝꯕꯔꯗꯤ ꯀꯔꯤꯒꯤ ꯄꯥꯝꯂꯤꯅꯣ?" "ꯄꯥꯈꯪꯅ ꯂꯩꯁꯥꯗ ꯅꯝꯕꯔ ꯍꯪꯕꯗ ꯑꯀꯥꯏꯕ ꯂꯩꯕ꯭ꯔꯥ?" "ꯍꯦꯛꯇ ꯍꯪꯕ ꯌꯥꯕ꯭ꯔꯥꯅꯦ? ꯉꯁꯤ ꯈꯛꯇꯪ ꯊꯦꯡꯅꯔꯒ ꯑꯩꯗꯤ ꯉꯝꯃꯣꯏꯀꯣ꯫" ꯔꯥꯙꯥ ꯄꯨꯛ ꯍꯧꯒꯠꯂꯒ ꯄ꯭ꯔꯞ ꯄ꯭ꯔꯞ ꯆꯠꯈ꯭ꯔꯦ꯫ ꯂꯥꯟꯉꯝꯗꯣ ꯍꯥꯏꯐꯝ ꯇꯧꯐꯝ ꯈꯪꯗ ꯁꯨꯝ ꯂꯦꯞꯇꯨꯅ ꯂꯩꯍꯧꯔꯦ꯫ ꯔꯥꯅꯤ ꯏꯁꯤꯡ ꯕꯥꯜꯇꯤꯜꯗꯨꯃꯒ ꯉꯝꯕꯣꯏ ꯉꯝꯗꯕꯣꯏ ꯇꯧꯔꯗꯨꯅ ꯄꯨꯔꯒ ꯂꯥꯛꯏ꯫ "ꯑꯦ, ꯕꯦꯝꯃ, ꯁꯣꯏꯔꯦ, ꯁꯣꯏꯔꯦ꯫ ꯅꯪꯕꯨ ꯑꯩꯉꯣꯟꯗ ꯍꯥꯏꯕ ꯌꯥꯗ꯭ꯔꯣ? ꯗꯣꯛꯇꯔꯅ ꯌꯥꯝ ꯀꯟꯅ ꯑꯔꯨꯝꯕ ꯊꯥꯡꯒꯅꯨ ꯍꯥꯏꯔꯒ ꯅꯪꯁꯤꯗꯤꯕꯀꯣ ꯌꯥꯝ ꯇꯜꯂꯤꯍꯦ꯫" "ꯀꯩꯁꯨꯝ ꯇꯧꯔꯣꯏꯕ ꯗꯗꯥ, ꯄꯪꯄꯥꯗ ꯄꯥꯈꯠꯂꯦ ꯗꯗꯥꯁꯤꯅ꯫" "ꯍꯩ, ꯑꯩ ꯋꯥ ꯍꯥꯏꯒꯦ, ꯁꯤꯗ ꯐꯝꯃꯨꯁꯦ꯫ ꯌꯥꯝꯅꯁꯨ ꯂꯥꯏꯊꯣꯛꯄ ꯇꯧꯒꯅꯨ, ꯐꯠꯇꯦꯀꯣ꯫" "ꯗꯗꯥꯅ ꯍꯦꯟꯅ ꯈꯟꯖꯤꯜꯂꯦ, ꯀꯩꯁꯨ ꯇꯧꯔꯣꯏꯌꯦ꯫" "ꯅꯪꯅꯕꯨꯗꯤ ꯍꯥꯏꯔꯤꯕ, ꯑꯗꯨꯕꯨ ꯑꯩꯒꯤꯗꯤ ꯏꯆꯥꯒ ꯅꯈꯣꯏ ꯑꯍꯨꯝꯁꯤꯅ ꯄꯣꯊꯥꯐꯝ ꯍꯤꯡꯐꯝꯅꯤ꯫ ꯀꯔꯤꯒꯤꯅꯣ ꯑꯗꯨꯛ ꯌꯥꯝꯅ ꯁꯣꯟꯊꯔꯤꯗꯨꯕꯣ? ꯅꯨꯄꯥꯒ ꯃꯥꯟꯖꯗꯦꯗ꯫" "ꯕꯦꯝꯃ, ꯂꯥꯏꯔꯕ ꯃꯄꯣꯛꯇ ꯄꯣꯛꯂꯨꯕꯅꯤꯅ ꯅꯪꯁꯨ ꯉꯁꯤꯗꯤ ꯑꯋꯥꯕꯁꯦ ꯁꯔꯨꯛ ꯐꯪꯃꯤꯟꯅꯔꯦꯗꯣ꯫" "ꯗꯗꯥ, ꯁꯦ, ꯇꯣꯛꯑꯁꯤꯕ꯫ ꯅꯨꯡꯁꯤ ꯅꯨꯡꯁꯤꯕ ꯋꯥꯔꯤ ꯁꯥꯁꯤ ꯀꯩꯗꯧꯔꯒꯦ? ꯑꯩꯈꯣꯏꯒꯤꯁꯨ ꯃꯇꯝ ꯑꯃ ꯁꯣꯏꯗꯅ ꯂꯥꯛꯈꯤꯅꯤ꯫ ꯅꯪꯅ ꯑꯩꯕꯨ ꯑꯁꯨꯛ ꯌꯥꯝꯅ ꯅꯨꯡꯁꯤꯕꯤꯕꯁꯦ ꯌꯥꯝ ꯄꯦꯜꯂꯦ ꯑꯩꯗꯤ꯫" ꯃꯤꯒꯤ ꯁꯣꯝꯗ ꯅꯧꯊꯗꯨꯅ ꯔꯣꯃꯥꯟꯁ ꯇꯧꯔꯤꯉꯩ ꯇꯟꯖꯥꯗꯨꯗ ꯏꯊꯛ ꯍꯦꯛ ꯊꯛꯑꯗꯅ, "ꯏꯆꯦ! ꯏꯆꯦ!" ꯍꯥꯊꯨ ꯍꯥꯊꯨꯒ ꯍꯦꯛ ꯆꯦꯜꯂꯛꯏ ꯁꯅꯥꯗꯣ꯫ "ꯏꯃꯥ ꯏꯕꯦꯝꯃ, ꯀꯔꯤꯒꯤꯅꯣ ꯑꯗꯨ ꯀꯟꯅ ꯆꯦꯜꯂꯛꯏꯁꯤꯕꯣ?" ꯃꯇꯩ ꯂꯩ ꯍꯥꯏꯕꯒ ꯀꯥꯎꯈꯩ꯫ "ꯇꯨ, ꯁꯤ ꯄꯤꯖꯅꯤꯡꯗꯅ ꯆꯦꯜꯂꯛꯏꯅꯦ꯫ ꯌꯦꯟ ꯁꯤꯡꯖꯨ ꯁꯨꯔꯤꯅꯦ ꯑꯩꯅ꯫ ꯆꯥꯛꯁꯨ ꯄꯨꯔꯛꯑꯦ, ꯀꯨꯀꯔꯗ ꯍꯥꯎꯅ ꯀꯥꯝꯂꯛꯏꯅꯦ꯫" "ꯋꯥꯅꯕ ꯍꯥꯏꯗꯅ ꯀꯔꯤꯒꯤ ꯇꯧꯔꯤꯅꯣ?" "ꯋꯥꯗꯦꯍꯦ, ꯑꯁꯤꯒꯤꯕꯨ꯫ ꯁꯦ, ꯌꯥꯝ ꯉꯥꯡꯒꯅꯨꯁꯦ, ꯆꯥꯔꯁꯤ ꯂꯥꯛꯑꯣꯕ, ꯑꯩꯗꯤ ꯆꯥꯅꯤꯡꯕꯅ ꯂꯣꯏꯔꯦ꯫" "ꯆꯥꯔꯣ, ꯆꯥꯔꯣ, ꯑꯩ ꯏꯁꯤꯡ ꯄꯨꯔꯛꯈꯤꯒꯦ꯫" "ꯑꯩ ꯄꯨꯔꯛꯀꯦꯁꯦ, ꯏꯇꯩꯒꯤꯁꯨ ꯄ꯭ꯂꯦꯠ ꯑꯃꯒ ꯄꯨꯔꯛꯑꯒꯦ꯫" "ꯑꯩꯒꯤꯗꯤ ꯌꯥꯔꯅꯤ, ꯁꯅꯥ꯫" "ꯏꯇꯩ, ꯑꯩꯅ ꯁꯨꯕ ꯁꯤꯡꯖꯨꯅꯤꯗ, ꯆꯥꯍꯧꯗ꯭ꯔꯒ ꯑꯩꯈꯣꯏ ꯍꯤꯡꯆꯥꯕꯤ ꯆꯪꯕꯒ ꯉꯝꯖꯔꯣꯏꯀꯣ꯫" "ꯏꯍꯦ, ꯏꯍꯦꯒ ꯅꯠꯇꯦꯗ ꯏꯇꯩ꯫ ꯁꯦ, ꯐꯝꯃꯝꯃꯣꯁꯦ꯫ ꯅꯠꯇ꯭ꯔꯒ ꯏꯆꯦꯒ ꯄꯨꯟꯅ ꯆꯥꯃꯤꯟꯅꯗ꯭ꯔꯗꯤ ꯇꯜꯂꯦ ꯍꯥꯏꯔꯤꯔꯕ?" "ꯁꯅꯥ, ꯅꯪꯁꯦ ꯑꯣꯟꯊꯣꯛꯅ ꯉꯥꯡꯈ꯭ꯔꯦꯗ꯫" "ꯏꯁ, ꯏꯁ, ꯏꯇꯩꯗ ꯈꯔ ꯍꯥꯏꯔꯨꯕꯒꯤ ꯃꯤꯆꯪꯒ ꯇꯧꯔꯤꯁꯤꯗꯤ꯫" ꯔꯥꯅꯤ ꯀꯣꯛꯇ ꯈꯨꯠ ꯍꯥꯞꯇꯦ ꯍꯥꯏꯕꯇ ꯃꯉꯥꯏꯔꯦ꯫ ꯑꯣꯟꯊꯣꯛꯅꯁꯨ ꯉꯥꯡꯈ꯭ꯔꯦ ꯁꯅꯥꯁꯦ꯫ ꯇꯣꯝꯊꯦꯟ ꯀꯔꯤꯕꯨ ꯍꯥꯏꯔꯨꯅꯤ, ꯑꯉꯥꯡꯅꯤꯅ ꯃꯥꯟꯅꯔꯨꯕꯁꯨ ꯌꯥꯕ ꯅꯠꯇꯦꯗꯣ꯫ "ꯏꯇꯩ, ꯁꯦ, ꯆꯥꯔꯁꯦ꯫" "ꯀꯗꯥꯏ, ꯀꯗꯥꯏ, ꯄꯤꯔꯛꯑꯣ꯫ ꯅꯆꯦꯒ ꯅꯕꯥꯅꯤ ꯁꯤꯗ ꯁꯨꯝ ꯆꯥꯖꯍꯧꯔꯣ꯫ ꯑꯩꯗꯤ ꯎꯈꯥꯁꯤꯗ ꯉꯥꯏꯍꯥꯛ ꯐꯝꯃꯒ ꯆꯥꯍꯧꯔꯒꯦ꯫" "ꯑꯍꯣꯏ, ꯏꯇꯩ꯫" ꯇꯣꯝꯊꯤꯟꯗꯨ ꯁꯅꯥꯒꯤ ꯃꯅꯥꯛꯇ ꯂꯩꯒꯗꯕꯒ ꯀꯤꯕꯨ ꯀꯤꯔꯕꯔꯥ ꯀꯩꯅꯣ? ꯔꯇꯟꯁꯨ ꯂꯥꯏꯖꯒꯤ ꯃꯊꯧ ꯃꯉꯝ ꯄꯨꯝꯅꯃꯛ ꯂꯣꯏꯔꯝꯂꯒ ꯌꯨꯝꯗ ꯅꯨꯃꯤꯠ 5-10ꯅꯤ ꯄꯣꯊꯥꯔꯨꯒꯦ ꯈꯟꯗꯨꯅ ꯂꯥꯛꯄꯅꯤ꯫ ꯌꯨꯝꯗ ꯁꯨꯝ ꯂꯩꯁꯤꯟꯕꯗꯨꯗ ꯃꯥꯁꯨ ꯇꯧꯐꯝ ꯈꯪꯗꯦ꯫ ꯃꯊꯟꯇ ꯂꯥꯏꯖꯒꯤ ꯐꯣꯇꯣꯗ ꯌꯦꯡꯂꯗꯨꯅ, "ꯗꯗꯥꯒꯤ ꯂꯥꯏꯖ, ꯅꯪꯕꯨ ꯅꯨꯡꯉꯥꯏꯅ ꯂꯩꯔꯤꯕ ꯅꯠꯇ꯭ꯔꯣ? ꯉꯁꯤ ꯑꯩꯅ ꯑꯁꯨꯛ ꯋꯥꯔꯕ ꯄꯨꯡꯐꯝ ꯑꯁꯤꯗ ꯅꯪꯅ ꯏꯅꯥꯛꯇ ꯐꯝꯗꯨꯅ ꯑꯩꯒꯤ ꯑꯋꯥꯕꯁꯦ ꯊꯦꯝꯕꯤꯔꯝꯕ ꯑꯣꯏꯔꯗꯤ ꯀꯌꯥꯒꯤ ꯃꯇꯤꯛ ꯄꯦꯟꯖꯕ ꯄꯨꯟꯁꯤ ꯍꯥꯏꯕꯗꯣ ꯁꯣꯏꯗꯅ ꯑꯣꯏꯔꯝꯒꯅꯤ꯫ ꯗꯗꯥꯁꯦ ꯉꯁꯤꯗꯤ ꯌꯥꯝꯅ ꯋꯥꯔꯦꯅꯦ, ꯗꯗꯥꯒꯤ ꯂꯥꯏꯖ꯫" ꯔꯇꯟꯅ ꯀꯥꯆꯤꯟ ꯑꯃꯗ ꯐꯝꯗꯨꯅ ꯑꯋꯥ ꯃꯩꯆꯥ ꯈꯥꯡꯕꯗꯣ ꯃꯃꯥ ꯃꯦꯝꯃꯁꯨ ꯇꯥꯔꯝꯃꯤ꯫ ꯆꯪꯁꯤꯜꯂꯒ ꯊꯦꯝꯕꯁꯨ ꯉꯝꯗ꯫ "ꯏꯕꯨꯡꯉꯣ, ꯆꯥꯛꯁꯦ ꯈꯔ ꯁꯥꯔꯤꯉꯩꯁꯤꯗ ꯆꯥꯊꯣꯛꯅꯕ ꯇꯧꯔꯣ ꯂꯥꯎ꯫" "ꯏꯃꯥ, ꯆꯥꯛ ꯑꯝꯇ ꯆꯥꯅꯤꯡꯕ ꯐꯥꯎꯗꯦꯗ꯫ ꯅꯆꯥꯁꯦ ꯌꯥꯝꯅ ꯋꯥꯔꯦ ꯏꯃꯥ꯫" "ꯍꯦ ꯍꯦ, ꯋꯥꯗꯨꯅꯇ ꯂꯩꯕ ꯌꯥꯕ꯭ꯔꯥꯅꯦ? ꯆꯠꯈꯤꯕ ꯃꯥꯗꯤ ꯉꯁꯤ ꯅꯨꯡꯉꯥꯏꯅ ꯂꯩꯈ꯭ꯔꯕꯅꯤ꯫ ꯄꯨꯟꯁꯤꯒꯤ ꯑꯔꯣꯏꯕ ꯌꯥꯍꯤꯞ ꯇꯥꯟꯗꯨꯅ ꯂꯥꯏꯔꯝꯂꯦꯟꯗ ꯅꯨꯡꯉꯥꯏꯅ ꯁꯥꯟꯅꯈ꯭ꯔꯕꯅꯤ꯫ ꯏꯃꯥ, ꯃꯇꯝ ꯂꯣꯏꯗꯅ ꯆꯠꯈ꯭ꯔꯕꯤ ꯃꯍꯥꯛꯇꯣ ꯀꯥꯎꯊꯣꯛꯑꯣ ꯍꯥꯏꯕꯁꯨ ꯉꯝꯗ꯭ꯔꯦ ꯏꯃꯥ꯫" "ꯏꯕꯨꯡꯉꯣ, ꯅꯨꯄꯥ ꯑꯃ ꯑꯣꯏꯔꯒ ꯀꯔꯤꯒꯤ ꯋꯥꯈꯜ ꯑꯗꯨꯛ ꯌꯥꯝꯅ ꯄꯤꯛꯁꯤꯜꯂꯤꯕꯅꯣ? ꯄꯤꯛꯁꯤꯟꯒꯅꯨ, ꯄꯤꯛꯁꯤꯟꯒꯅꯨ꯫ ꯑꯩꯈꯣꯏꯒꯤꯁꯨ ꯈꯔ ꯈꯜꯂꯨ ꯀꯩꯗꯧꯔꯒꯦ?" "ꯋꯥꯈꯜ ꯃꯥꯁꯨ ꯆꯥꯎꯊꯣꯛꯄ ꯁꯨꯛꯉꯝ ꯉꯝꯗ꯭ꯔꯤ ꯏꯃꯥ꯫" "ꯅꯪꯅ ꯋꯥꯈꯜ ꯅꯨꯡꯉꯥꯏꯇ꯭ꯔꯤꯕꯅꯤ ꯍꯥꯏꯗꯨꯅ ꯆꯥꯗ ꯊꯛꯇꯅ ꯂꯩꯔꯤꯗꯨꯕꯨ ꯅꯪꯕꯨ ꯄꯣꯛꯄꯤꯕ ꯅꯃꯥ ꯅꯄꯥ ꯑꯣꯏꯕ ꯑꯩꯈꯣꯏꯗꯤ ꯀꯔꯤ ꯑꯣꯏꯔꯝꯒꯅꯤ ꯍꯥꯏꯕꯁꯤ ꯈꯪꯗ꯭ꯔꯤꯕ ꯀꯔꯤꯒꯤꯅꯣꯅꯦ ꯏꯕꯨꯡꯉꯣ? ꯏꯃꯥ, ꯁꯦ, ꯑꯩ ꯆꯥꯛꯀꯗꯣ ꯀꯣꯟꯅ ꯆꯥꯔꯒꯦ꯫ ꯏꯁꯥꯁꯦ ꯄꯣꯊꯥꯐꯝ ꯑꯝꯇ ꯈꯪꯗ꯭ꯔꯦ꯫ ꯁꯥꯔ ꯂꯣꯌꯥ ꯈꯣꯏꯐꯥꯎꯗꯪ ꯑꯃꯨꯛꯇ ꯌꯧꯔꯨꯈꯤꯒꯦ꯫" ꯑꯁꯤ ꯍꯥꯏꯔꯝꯂꯒ ꯐꯛ ꯍꯧꯒꯠꯇꯨꯅ ꯄ꯭ꯔꯞ ꯄ꯭ꯔꯞ ꯊꯣꯛꯈ꯭ꯔꯦ꯫ "ꯍꯩ, ꯉꯥꯏꯈꯣꯅꯦ ꯍꯩ, ꯆꯥꯛꯁꯤꯗꯪꯗꯤ ꯆꯥꯈꯣꯗꯅ꯫" "ꯏꯃꯥ, ꯆꯥꯔꯔꯣꯏꯒꯦ, ꯁꯥꯔ ꯈꯣꯏꯗ ꯑꯣꯏꯅ ꯆꯥꯍꯧꯔꯒꯦ꯫" ꯔꯇꯟ ꯂꯣꯌꯥꯈꯣꯏꯒꯤ ꯃꯌꯨꯝ ꯇꯝꯅ ꯒꯥꯔꯤ ꯊꯧꯊꯈ꯭ꯔꯦ꯫ ꯁꯅꯥꯁꯨ ꯆꯔꯥ ꯋꯥꯟꯕ ꯂꯣꯏꯔꯒ ꯁꯨꯃꯥꯡꯗꯨꯗ ꯃꯆꯦꯒ ꯃꯃꯥꯒ ꯆꯦꯡ ꯈꯩꯕꯗꯨ ꯃꯥꯁꯨ ꯇꯝꯕ ꯑꯣꯏꯅ ꯁꯨꯝ ꯃꯇꯦꯡ ꯄꯥꯡꯁꯤꯜꯂꯤ꯫ "ꯏꯃꯥ, ꯁꯤ ꯀꯃꯥꯏꯅ ꯇꯧꯗꯣꯏꯅꯣ?" "ꯁꯦ, ꯁꯦ, ꯏꯃꯥ ꯇꯥꯛꯀꯦꯁꯦ꯫ ꯏꯃꯥꯗ ꯌꯦꯡꯉꯒ ꯅꯪꯁꯨ ꯃꯇꯧ ꯇꯝꯃꯛꯎ꯫" "ꯍꯣꯏ, ꯏꯃꯥ꯫" ꯁꯅꯥ ꯌꯥꯝ ꯍꯩꯅꯕꯨ ꯆꯦꯡꯗꯨ ꯈꯞꯂꯤ꯫ ꯁꯨꯝ ꯇꯝꯃ ꯇꯝꯃꯒ ꯆꯦꯡ ꯕꯣꯔꯥ ꯑꯃ ꯑꯗꯨꯝ ꯈꯩꯗꯣꯛꯈ꯭ꯔꯦ꯫ ꯔꯇꯟ ꯒꯥꯔꯤ ꯊꯧꯖꯤꯜꯂꯛꯄꯒ, "ꯏꯃꯥ, ꯁꯥꯔꯗꯤ?" "ꯍꯩ, ꯒꯥꯔꯤ ꯐꯥꯎ ꯈꯥꯝꯗ꯭ꯔꯤꯉꯩꯗꯨꯗ ꯅꯪꯒꯤ ꯁꯔ ꯍꯥꯟꯅ ꯍꯪꯉꯤꯗꯨꯕꯨ ꯀꯩꯅꯣꯅꯦ? ꯆꯞ ꯃꯥꯟꯅꯗ꯭ꯔꯣ ꯏꯃꯥ?" "ꯍꯣꯏ, ꯍꯣꯏ, ꯃꯥꯟꯅꯩ, ꯃꯥꯟꯅꯩ꯫ ꯏꯃꯨꯡꯗ ꯂꯩꯈꯤꯕꯅꯦ, ꯀꯣꯛ ꯆꯪꯉꯨꯔꯣ꯫ ꯑꯣ, ꯁꯅꯥꯁꯦ ꯆꯦꯡꯒ ꯈꯩꯕ ꯍꯩꯔꯕ꯭ꯔꯥꯅꯦ?" "ꯍꯩꯗꯅ ꯈꯩꯔꯤꯁꯤꯅꯤ ꯏꯕꯨꯡꯉꯣ꯫ ꯑꯩꯒꯤ ꯏꯃꯧꯗꯤ ꯂꯥꯏꯔꯤꯛꯇꯁꯨ ꯑꯋꯥꯠꯄ ꯂꯩꯇꯕꯤ, ꯏꯃꯨꯡꯒꯤ ꯊꯕꯛ ꯀꯨꯞꯅꯣꯝꯗꯁꯨ ꯑꯋꯥꯠꯄ ꯂꯩꯇꯕꯤ ꯏꯃꯧ ꯑꯃ ꯑꯣꯏꯍꯟꯗꯣꯏꯅꯤ꯫ ꯐꯩ, ꯐꯩ, ꯇꯝꯁꯤꯜꯂꯤꯗꯣ ꯐꯩ꯫ ꯅꯠꯇꯦ, ꯅꯪꯅ ꯑꯃꯨꯛ ꯀꯔꯝ ꯀꯥꯟꯗ ꯊꯣꯔꯛꯏꯅꯣ?" "ꯉꯁꯤ ꯈꯛꯇꯪ ꯂꯥꯛꯄꯅꯤ ꯏꯃꯥ꯫" "ꯑꯣ, ꯆꯪꯉꯣ, ꯆꯪꯉꯣ꯫ ꯁꯅꯥꯗ ꯆꯥꯒ ꯂꯣꯟꯍꯟꯒꯦ꯫" "ꯏꯃꯥ, ꯑꯩꯗꯤ ꯆꯥꯛ ꯑꯣꯏꯅ ꯆꯥꯒꯦꯅ ꯂꯥꯛꯄꯅꯤ꯫" "ꯆꯥꯛ ꯆꯥꯒꯦꯁꯨ ꯆꯥꯔꯣ, ꯆꯥ ꯍꯥꯟꯅ ꯈꯔ ꯊꯛꯀꯦꯁꯨ ꯊꯛꯑꯣ꯫ ꯁꯅꯥ, ꯅꯪꯁꯨ ꯆꯪꯉꯣ ꯆꯠꯂꯣ꯫ ꯔꯇꯟ ꯂꯥꯛꯏꯁꯦ ꯑꯆꯥ ꯑꯊꯛ ꯈꯔ ꯁꯦꯝꯕꯤꯔꯨꯔꯣ꯫" ꯁꯅꯥ ꯔꯇꯟꯒꯤ ꯆꯥꯛ ꯏꯁꯤꯡ ꯀꯟꯅ ꯂꯥꯡꯕꯤꯔꯤ꯫ ꯂꯣꯌꯥ ꯃꯕꯥꯅꯤ ꯌꯦꯟ ꯂꯩꯕ ꯈꯣꯡꯅ ꯁꯨꯝ ꯊꯣꯔꯛꯄꯗ ꯑꯔꯥꯅꯥꯗꯥꯗꯣ ꯏꯁꯤꯡ ꯁꯣꯛꯇꯨꯅ ꯁꯨꯝ ꯀꯥꯈꯠꯂꯛꯏ꯫ "ꯑꯔꯥ, ꯏꯁꯤꯡ ꯁꯣꯛꯑꯣꯏꯔꯣ?" "ꯍꯣꯏ ꯗꯥ ꯂꯣꯌꯥ, ꯀꯗꯥꯏ ꯆꯠꯂꯨꯔꯤꯅꯣ?" "ꯔꯇꯟꯁꯦ ꯑꯩꯈꯣꯏꯗ ꯂꯥꯛꯄ, ꯑꯗꯨꯗ ꯌꯦꯟ ꯈꯔ ꯂꯩꯔꯨꯒꯦ ꯍꯥꯏꯅ ꯊꯣꯔꯛꯏꯅꯦ꯫" "ꯑꯣ꯫" ꯑꯔꯥꯙꯅꯥ ꯔꯇꯟ ꯎꯕꯗ ꯃꯃꯥꯏ ꯃꯃꯤꯠ ꯃꯛꯁꯤꯟꯈꯤ꯫ ꯏꯈꯪ ꯈꯪꯍꯧꯗꯅ ꯔꯇꯟꯁꯨ ꯑꯔꯥꯙꯅꯥꯒꯤ ꯁꯤꯡꯖꯕ ꯃꯇꯧꯗꯨꯗ ꯋꯥꯍꯩ ꯈꯔ ꯃꯆꯤꯟꯗꯒꯤ ꯊꯣꯔꯛꯈꯤ꯫ "ꯑꯔꯥ, ꯅꯪꯕꯨ ꯑꯩꯉꯣꯟꯗ ꯁꯥꯎꯅꯤꯡꯕ ꯂꯩꯕ꯭ꯔꯅꯦ?" "ꯀꯔꯤꯒꯤ ꯁꯥꯎꯅꯤꯡꯕꯗꯤ ꯂꯩꯒꯗꯧꯔꯤꯒꯦ? ꯃꯤꯒꯤ ꯊꯃꯣꯏ ꯃꯁꯛ ꯈꯪꯗꯅ ꯆꯤꯟ ꯌꯥꯡꯉꯨꯕ ꯑꯩꯒꯤ ꯏꯔꯥꯜꯅꯤ꯫" "ꯅꯪꯒꯤꯁꯦ ꯑꯩꯕꯨ ꯋꯥꯔꯧꯕ ꯃꯥꯜꯂꯤ꯫" "ꯅꯕꯥꯅꯤꯒꯤ ꯋꯥꯔꯤꯁꯦ ꯃꯑꯣꯡ ꯑꯃꯅꯤꯗ꯫ ꯐꯔꯦꯁꯦ, ꯏꯅꯦꯒꯤ ꯗꯨꯀꯥꯟꯁꯤꯗ ꯉꯥꯏꯍꯥꯛ ꯐꯝꯃꯤꯟꯅꯔꯨꯔꯣ꯫ ꯅꯣꯏꯅ ꯍꯥꯏꯅꯤꯡꯕ ꯉꯥꯡꯅꯤꯡꯕꯁꯤꯡꯗꯣ ꯍꯥꯏꯔꯝꯃꯣ꯫ ꯑꯩ ꯌꯦꯟ ꯂꯩꯔꯒ ꯑꯗꯨꯝ ꯂꯥꯛꯑꯒꯦ꯫" "ꯗꯥ ꯂꯣꯌꯥ, ꯑꯩꯕꯨ ꯃꯐꯝꯁꯤꯗ ꯑꯅꯤꯔꯛ ꯁꯨꯅ ꯏꯀꯥꯏꯕ ꯅꯪꯍꯟꯕꯤꯔꯝꯒꯦ ꯍꯥꯏꯔꯤꯔꯣ?" "ꯑꯔꯥ, ꯅꯨꯡꯉꯥꯏꯇꯕꯗꯣ ꯐꯖꯅ ꯍꯥꯏꯅꯖꯔꯣ꯫" ꯂꯣꯌꯥꯁꯨ ꯊꯨꯅꯃꯛ ꯑꯗꯨꯝ ꯆꯠꯈ꯭ꯔꯦ꯫ ꯑꯔꯥ ꯋꯥ ꯑꯃꯠꯇꯁꯨ ꯍꯥꯏꯕ ꯉꯝꯗꯅ ꯂꯦꯞꯇꯨꯅ ꯂꯩ꯫ "ꯑꯔꯥ, ꯉꯥꯏꯍꯥꯛꯇꯪ ꯐꯝꯃꯤꯟꯅꯗꯨꯅ ꯋꯥꯔꯤ ꯁꯥꯟꯅꯕꯗ ꯑꯀꯥꯏꯕ ꯂꯩꯒꯗ꯭ꯔꯥ?" "ꯂꯩꯔꯣꯏꯌꯦ꯫ ꯂꯥꯛꯑꯣ ꯑꯗꯨꯗꯤ, ꯄꯨꯈ꯭ꯔꯤ ꯃꯄꯥꯟꯁꯤꯗ ꯉꯥꯏꯍꯥꯛ ꯐꯝꯃꯨꯁꯤ꯫" ꯔꯥꯙꯥꯁꯨ ꯍꯦꯛ ꯑꯔꯥꯙꯅꯥꯕꯨ ꯊꯤꯕ ꯊꯣꯔꯛꯄꯗꯨꯗ ꯃꯣꯏ ꯑꯅꯤꯅ ꯐꯝꯃꯤꯟꯅꯔꯝꯕꯗꯨ ꯊꯦꯡꯅꯔꯦ꯫ ꯄꯨꯈ꯭ꯔꯤ ꯃꯄꯥꯟꯗ ꯐꯝꯃꯤꯟꯅꯕꯗꯨ ꯎꯔꯨꯕꯗꯒꯤ ꯌꯥꯝꯅꯁꯨ ꯍꯔꯥꯎꯖꯈꯤ꯫ ꯊꯃꯣꯏꯅꯨꯡꯗꯒꯤ ꯑꯣꯏꯅ ꯐꯣꯡꯗꯣꯛꯈꯤꯕꯗꯤ ꯑꯔꯥꯙꯅꯥꯅꯅꯤ꯫ "ꯔꯥꯙꯥꯒꯤ ꯊꯃꯣꯏ ꯃꯁꯛ ꯈꯪꯗꯅ ꯀꯔꯤꯒꯤꯅꯣ ꯅꯪꯅ ꯔꯥꯙꯥꯒꯤꯗꯃꯛ ꯑꯩꯕꯨ ꯁꯤꯜꯂꯤꯕꯗꯤ?" ꯋꯥꯍꯪꯗꯣ ꯍꯪꯂꯛꯀꯅꯤ ꯍꯥꯏꯕ ꯑꯩꯁꯨ ꯈꯪꯉꯤ꯫ ꯔꯥꯙꯥꯁꯦ ꯌꯥꯝꯅꯁꯨ ꯐꯩ, ꯇꯥꯃꯣꯁꯨ ꯌꯥꯝꯅ ꯐꯩ ꯍꯥꯏꯅ ꯗꯥ ꯂꯣꯌꯥꯅ ꯍꯥꯏꯕꯗꯨꯗ ꯔꯥꯙꯥꯒꯤꯗꯃꯛ ꯑꯔꯦꯞꯄ ꯑꯃ ꯑꯩꯅ ꯄꯥꯝꯈꯤꯕꯅꯤ꯫ ꯅꯪꯅ ꯄꯥꯝꯂꯕꯁꯨ ꯔꯥꯙꯥꯅꯗꯤ ꯑꯩꯕꯨ ꯈꯛ ꯄꯥꯝꯈꯤꯗꯦ ꯍꯥꯏꯕꯁꯦ ꯅꯪꯗꯤ ꯈꯪꯕ꯭ꯔꯥ? ꯍꯣꯏ, ꯈꯪꯂꯛꯄ ꯃꯤꯀꯨꯞꯇꯨꯗ ꯏꯊꯟꯇ ꯏꯀꯥꯏꯕꯅ ꯁꯤꯔ ꯁꯤꯔ ꯍꯥꯏꯕꯒꯤ ꯋꯥꯈꯜ ꯐꯥꯎꯕ ꯂꯥꯛꯈꯤꯕꯅꯤ꯫ ꯀꯩ ꯋꯥꯅꯣ ꯍꯥꯏꯁꯤꯕꯣ? ꯅꯪꯗꯤ ꯑꯩꯕꯨ ꯅꯨꯡꯁꯤꯕ ꯐꯥꯎꯈꯤꯗꯕ꯭ꯔꯥ? ꯑꯗꯨꯕꯨ ꯋꯥꯍꯪ ꯑꯣꯏꯅ ꯍꯪꯂꯤꯕ ꯅꯪꯁꯦ ꯊꯃꯣꯏ ꯄꯥꯟꯗꯕꯅꯤ ꯍꯥꯏꯅꯤꯡꯉꯤ꯫ ꯅꯪꯅ ꯐꯅ ꯑꯩꯕꯨ ꯅꯨꯡꯁꯤ ꯍꯥꯏꯔꯕꯁꯨ ꯑꯩꯅ ꯅꯪꯕꯨ ꯑꯦꯛꯁꯦꯞ ꯁꯨꯛꯇꯧ ꯇꯧꯗ꯭ꯔꯕꯗꯤ ꯅꯪꯗꯤ ꯀꯝꯗꯧꯕ? ꯑꯗꯨꯗꯤ ꯑꯩꯒꯤ ꯂꯥꯏꯕꯛꯀꯤꯅꯤ꯫ ꯑꯩꯁꯨ ꯈꯪꯉꯤ꯫ ꯆꯨꯈ꯭ꯔꯕ ꯀꯅꯥꯒꯨꯝꯕꯤ ꯑꯃꯒꯤ ꯁꯛꯇꯝꯕꯨꯗꯤ ꯀꯥꯎꯊꯣꯛꯅꯕ ꯍꯣꯠꯅꯕꯗ ꯆꯍꯤ 100 ꯍꯦꯟꯅ ꯆꯪꯒꯅꯤ ꯍꯥꯏꯕ꯫ ꯆꯍꯤ 100 ꯈꯛꯇ ꯅꯠꯇꯦ, ꯑꯩꯒꯤ ꯊꯋꯥꯏꯁꯤꯅ ꯍꯛꯆꯥꯡꯁꯤꯗ ꯂꯩꯔꯤꯕ ꯃꯈꯩꯒꯤ ꯃꯥꯕꯨꯗꯤ ꯑꯩꯅ ꯈꯛ ꯀꯥꯎꯕꯁꯨ ꯉꯝꯃꯣꯏ꯫ ꯑꯣ, ꯑꯄꯪꯕꯤ ꯑꯩꯁꯦ ꯀꯌꯥꯗ ꯇꯣꯟꯈ꯭ꯔꯕ꯫ ꯃꯐꯝ ꯀꯜꯂꯨꯕꯗ ꯆꯟꯅꯐꯝ ꯂꯩꯔꯔꯣꯏꯗꯕꯤ ꯑꯩꯅ ꯑꯍꯥꯡꯕ ꯊꯃꯣꯏꯒꯤ ꯀꯥꯈꯟ ꯑꯃ ꯃꯦꯟꯁꯤꯟꯒꯦ ꯍꯣꯠꯅꯔꯨꯔꯤꯕ꯫ ꯑꯔꯥ, ꯀꯔꯤꯒꯤꯅꯣ ꯇꯣꯜꯂꯕ ꯑꯩꯕꯨ ꯅꯪꯅ ꯑꯗꯨꯛ ꯌꯥꯝꯅ ꯅꯨꯡꯁꯤꯔꯨꯔꯤꯕ? ꯍꯥ? ꯅꯠꯇ꯭ꯔꯒ ꯑꯩꯒꯤ ꯋꯥꯔꯤ ꯇꯥꯔꯨꯔꯒꯔꯥ ꯅꯪꯅ ꯑꯩꯕꯨ ꯅꯨꯡꯁꯤꯔꯛꯄ꯭ꯔꯥ ꯍꯥꯏꯌꯨ? ꯀꯅꯥꯒꯨꯝꯕ ꯑꯃꯒꯤ ꯀꯥꯏꯔꯕ ꯋꯥꯔꯤꯗꯣ ꯇꯥꯔꯨꯕꯗ ꯉꯥꯏꯍꯥꯛꯇꯪ ꯅꯨꯡꯉꯥꯏꯇꯕ ꯄꯣꯛꯂꯝꯕꯗꯤ ꯌꯥꯏ꯫ ꯑꯗꯨꯕꯨ ꯊꯃꯣꯏꯗꯒꯤ ꯐꯥꯎꯔꯛꯄ ꯅꯨꯡꯁꯤꯕ ꯍꯥꯏꯕꯁꯤꯗꯤ ꯌꯥꯝꯅ ꯇꯣꯉꯥꯜꯂꯤ꯫ ꯅꯪꯒꯤ ꯋꯥꯍꯩꯁꯤꯡꯁꯤꯅ ꯑꯩꯕꯨ ꯈꯥꯡꯕ ꯉꯝꯗ꯭ꯔꯕ ꯑꯋꯥꯕ ꯑꯃꯗ ꯄꯨꯟꯁꯤꯟꯕꯒꯨꯝꯅ ꯇꯧꯔꯤ꯫ ꯑꯗꯨꯗꯤ ꯅꯪꯁꯨ ꯏꯃꯥꯡꯁꯤꯗ ꯂꯦꯞꯂꯔꯅꯨ꯫ ꯂꯦꯞꯂꯔꯣꯏ ꯍꯥꯏꯕꯗꯤ ꯑꯩꯗꯤ ꯉꯝꯒꯅꯤ ꯍꯥꯏꯕ ꯊꯥꯖꯗꯦ꯫ ꯑꯩ ꯆꯪꯈ꯭ꯔꯒꯦ꯫ ꯉꯥꯏꯈꯣ, ꯑꯩꯒꯤ ꯋꯥꯍꯪ ꯑꯃꯒꯤ ꯄꯥꯎꯈꯨꯝꯗꯤ ꯄꯤꯔꯝꯈꯣ꯫ ꯀꯔꯝꯕ ꯋꯥꯍꯪ ꯑꯃꯨꯛ ꯍꯪꯈꯤꯒꯦ ꯍꯥꯏꯕꯅꯣ? ꯅꯪꯒꯤ ꯊꯃꯣꯏ ꯄꯨꯝꯅꯃꯛ ꯏꯐꯝꯗ ꯄꯤꯕ ꯉꯝꯒꯗ꯭ꯔꯥ? ꯑꯔꯥꯙꯅꯥ ꯃꯃꯤꯠꯇꯨ ꯆꯤꯆꯦꯠ ꯎꯏꯁꯤꯟꯗꯨꯅ ꯊꯃꯣꯏꯅꯨꯡꯗꯨꯗ ꯍꯔꯥꯎꯕ, ꯀꯞꯅꯤꯡꯕ ꯄꯨꯟꯅ ꯌꯥꯟꯁꯤꯟꯅꯈꯤꯗꯨꯅ ꯈꯥꯝꯕ ꯉꯝꯗ ꯃꯄꯤ ꯏꯔꯥꯗꯨ ꯁꯤꯟꯊꯔꯛꯏ꯫ ꯑꯩꯒꯤꯗꯤ ꯄꯤꯔꯒꯦ ꯍꯥꯏꯅ ꯂꯦꯞꯂꯤ꯫ ꯁꯣꯝꯗꯤ ꯊꯃꯣꯏꯗ ꯆꯨꯁꯤꯟꯗꯨꯅ ꯂꯩꯔꯤꯕ ꯃꯃꯤꯗꯣ ꯀꯣꯛꯍꯟꯕ ꯉꯝꯒꯗ꯭ꯔꯥ? ꯈꯨꯗꯛꯁꯤꯗ ꯀꯣꯛꯍꯜꯂꯣ ꯍꯥꯏꯕ ꯋꯥꯍꯩꯗꯨꯗꯤ ꯍꯥꯏꯒꯅꯨ꯫ ꯃꯌꯣꯜ ꯐꯨꯛꯇꯠꯂꯝꯂꯕ ꯈꯣꯏꯔꯕ ꯄꯥꯝꯕꯤꯁꯤ ꯅꯪꯅ ꯑꯃꯨꯛ ꯌꯦꯅꯤꯡ ꯆꯨꯡꯍꯟꯕꯤꯔꯣ꯫ ꯇꯥꯃꯣ, ꯑꯩꯕꯨ ꯃꯪꯂ ꯇꯥꯏꯕꯪꯂ? ꯑꯔꯥ, ꯑꯩꯁꯨ ꯌꯥꯝꯅ ꯋꯥꯔꯦ꯫ ꯑꯩꯒꯤ ꯑꯋꯥꯕꯁꯦ ꯅꯪꯅ ꯈꯖꯤꯛꯇꯪ ꯑꯣꯏꯔꯕꯁꯨ ꯀꯣꯛꯍꯟꯕꯤꯌꯨ꯫ ꯇꯥꯃꯣ꯫ ꯑꯩꯁꯨ ꯉꯝꯅꯕ ꯍꯣꯠꯅꯖꯒꯦ꯫" ꯔꯇꯟꯅ ꯑꯔꯥꯙꯅꯥꯕꯨ ꯆꯥꯡꯌꯦꯡꯂꯤꯕ꯭ꯔꯥ, ꯅꯠꯇ꯭ꯔꯒ ꯂꯥꯏꯖꯒꯤ ꯆꯨꯁꯤꯟꯈ꯭ꯔꯕ ꯑꯋꯥꯕ ꯃꯃꯤꯗꯣ ꯃꯨꯊꯠꯅꯕ ꯍꯣꯠꯅꯕꯗ ꯑꯔꯥꯒꯤ ꯃꯇꯦꯡ ꯂꯧꯒꯦ ꯈꯜꯂꯤꯕ꯭ꯔꯥ? ꯑꯅꯤꯗꯣ ꯐꯣꯟ ꯅꯝꯕꯔꯗꯤ ꯂꯧꯅꯔꯦ꯫ ꯑꯔꯥ ꯃꯥꯏꯊꯣꯡꯗ ꯃꯣꯃꯣꯟ ꯅꯣꯛꯆꯩ꯫ ꯂꯣꯌꯥꯁꯨ ꯌꯧꯔꯛꯇꯨꯅ ꯑꯃꯨꯛ ꯆꯪꯈ꯭ꯔꯦ꯫ "ꯑꯔꯥ, ꯀꯔꯤ ꯀꯔꯤ ꯍꯥꯏꯅꯔꯒꯦ ꯇꯥꯃꯣ ꯔꯇꯟꯒ?" "ꯔꯇꯥ, ꯈꯪꯗꯦ ꯇꯧꯔꯤꯕꯁꯦ, ꯃꯪꯂ ꯇꯥꯏꯕꯪꯂ?" "ꯈꯨꯖꯤꯟꯅꯅꯦ ꯅꯊꯟꯇ ꯁꯤꯛꯆꯔꯒ ꯑꯝꯇ ꯌꯦꯡꯖꯧ, ꯇꯥꯏꯕꯪ ꯑꯣꯏꯔꯝꯃꯗꯧꯅꯤ꯫" "ꯌꯥꯝ ꯊꯥꯖꯗꯦ꯫ ꯑꯃꯨꯛꯁꯨ ꯃꯤꯄꯥꯏꯕꯗꯤ ꯐꯥꯎꯏ, ꯑꯗꯨꯒ ꯑꯃꯨꯛꯁꯨ ꯌꯥꯝ ꯍꯔꯥꯎꯏ꯫" "ꯐꯔꯦꯗ, ꯑꯗꯣ ꯃꯥꯅꯗꯤ ꯅꯨꯡꯁꯤ ꯍꯥꯏꯔꯝꯃꯕ ꯅꯠꯇ꯭ꯔꯣ?" "ꯎꯝ, ꯊꯃꯣꯏꯁꯦ ꯄꯤꯌꯨ ꯍꯥꯏꯅ ꯍꯥꯏꯔꯝꯃꯤ꯫" "ꯑꯗꯨꯅꯤꯗꯅ, ꯑꯩꯁꯨ ꯌꯥꯝꯅ ꯍꯔꯥꯎꯏ ꯅꯕꯥꯅꯤꯒꯤ ꯄꯥꯎꯁꯦ ꯇꯥꯕꯗ꯫ ꯂꯥꯛꯑꯣ ꯑꯗꯨꯗꯤ, ꯑꯆꯥꯄꯣꯠ ꯆꯥꯕ ꯆꯠꯂꯨꯁꯤ꯫" "ꯀꯥꯏꯗꯅꯣ?" "ꯑꯁ, ꯉꯔꯥꯡ ꯑꯩꯅ ꯂꯥꯏꯐꯝ ꯂꯣꯛꯅꯨꯡꯗ ꯏꯃꯥꯟꯅꯕꯤ ꯈꯔ ꯊꯦꯡꯅꯅꯤꯅ ꯍꯥꯏꯈꯤꯕ ꯅꯠꯇ꯭ꯔꯣ? ꯂꯥꯛꯑꯣ ꯌꯥꯝ ꯊꯨꯅ꯫" "ꯏꯍꯦ, ꯑꯩꯗꯤ ꯀꯥꯎꯕꯨ ꯀꯥꯎꯏꯅꯦ꯫ ꯆꯪꯉꯁꯦ ꯑꯗꯨꯗꯤ, ꯂꯣꯏꯁꯤꯜꯂꯨꯔꯁꯦ꯫" ꯂꯥꯟꯉꯝꯁꯨ ꯁꯣꯝꯗ ꯃꯌꯨꯝ ꯍꯦꯛ ꯌꯧꯔꯛꯄꯒ ꯑꯉꯥꯟꯅ, "ꯍꯦ, ꯂꯥꯟꯉꯝ, ꯅꯪ ꯀꯗꯥꯏ ꯆꯠꯄ꯭ꯔꯥ? ꯅꯨꯃꯤꯠꯅ ꯃꯌꯨꯝ ꯆꯪꯗ꯭ꯔꯤꯐꯥꯎ ꯅꯪ ꯁꯨꯝ ꯆꯠꯄ꯭ꯔꯥ ꯍꯥ?" "ꯏꯄꯥ, ꯀꯔꯤꯔꯥ? ꯀꯣꯏꯕ ꯆꯠꯄꯅꯦ꯫ ꯏꯄꯥꯁꯨ ꯉꯥꯡꯒꯅꯨ꯫" "ꯏꯌꯥ, ꯑꯩꯅ ꯍꯥꯏꯕꯗ ꯈꯨꯝꯕꯒꯁꯨ ꯁꯥꯏꯅꯦ, ꯃꯁꯤ ꯃꯁꯦ꯫" "ꯏꯄꯥ, ꯑꯩ ꯑꯉꯥꯡꯁꯨ ꯅꯠꯇ꯭ꯔꯕꯅꯤ꯫ ꯏꯄꯥꯅ ꯑꯩꯕꯨ ꯑꯉꯥꯡ ꯑꯄꯤꯛꯄꯒꯨꯝ ꯁꯨꯝ ꯇꯧꯕ ꯑꯩ ꯇꯜꯂꯤꯀꯣ ꯏꯄꯥ꯫" "ꯍꯩ, ꯑꯩꯒꯤ ꯏꯆꯥꯅꯨꯄꯥꯁꯦ ꯌꯥꯝꯅ ꯀꯣꯏꯅꯤꯡꯕ ꯑꯣꯏꯔꯦꯗ꯫ ꯃꯁꯤ ꯂꯩꯁꯥ ꯃꯁꯛ ꯐꯖꯕꯗ ꯀꯣꯏꯕ ꯃꯥꯜꯂꯦꯀꯣ꯫" "ꯎꯝ, ꯀꯅꯥꯒꯤ ꯂꯩꯁꯥꯔꯥ ꯏꯄꯥ?" "ꯍꯦ, ꯅꯆꯤꯟ ꯊꯤꯕ ꯇꯧꯒꯅꯨ, ꯅꯄꯥꯗ ꯑꯁꯦꯡꯕ ꯍꯥꯏꯌꯨꯀꯣ꯫" ꯂꯥꯟꯉꯝ ꯃꯄꯥꯅ ꯍꯨꯔꯥꯟꯕ ꯐꯥꯕꯒ ꯆꯞ ꯃꯥꯟꯅꯔꯦ꯫ ꯌꯥꯝ ꯆꯝꯖꯕ ꯅꯨꯄꯥ ꯑꯃꯅꯤ, ꯃꯁꯤꯅ ꯇꯧꯔꯤꯕꯁꯤꯅ ꯀꯝꯗꯧꯔꯤꯅꯣ? "ꯍꯥꯏꯔꯣꯏꯒꯦ ꯇꯧꯔꯝꯕꯗꯣ ꯍꯥꯏꯈ꯭ꯔꯒꯦꯗ꯫ ꯑꯗꯨꯅꯤ, ꯏꯄꯥꯅ ꯍꯥꯏꯕꯕꯨꯗꯤ ꯆꯨꯝꯃꯦꯀꯣ?" "ꯑꯍꯣꯏ ꯏꯄꯥ, ꯉꯁꯤꯗꯤꯀꯣ ꯂꯩꯁꯥ ꯃꯁꯛ ꯐꯖꯕ ꯑꯃ ꯂꯝꯕꯤꯗ ꯆꯠꯂꯝꯕꯅꯦ꯫ ꯎꯁ, ꯑꯩꯅ ꯉꯥꯎꯕꯁꯦ ꯏꯄꯥ꯫" "ꯏ, ꯀꯔꯤ ꯈꯨꯟꯒꯤ ꯂꯩꯁꯥꯔꯥ? ꯆꯥꯟꯗꯦꯜꯒꯤꯔꯥ, ꯄꯂꯦꯜꯒꯤꯔꯥ?" "ꯑꯁ ꯏꯄꯥ, ꯅꯠꯇꯦ ꯅꯠꯇꯦ, ꯑꯗꯨꯕꯨꯔꯣ ꯀꯛꯆꯤꯡ ꯈꯨꯟꯒꯤ ꯂꯩꯁꯥꯅꯦ꯫" "ꯑꯣ, ꯀꯛꯆꯤꯡ ꯂꯝꯈꯥꯏꯒꯤ ꯂꯩꯁꯥꯔꯥ ꯑꯗꯨꯗꯤ?" "ꯅꯠꯇꯦ ꯍꯥꯏꯕ ꯏꯄꯥ꯫" "ꯑꯗꯨꯗꯤ ꯀꯔꯤ ꯂꯝꯒꯤ ꯑꯣꯏꯕ꯭ꯔꯥ? ꯍꯥꯏꯌꯨꯅꯦ꯫" "ꯏꯄꯥ, ꯀꯛꯆꯤꯡꯒꯤ ꯕꯥꯃꯣꯟ ꯅꯨꯄꯤꯅꯤꯅꯦ꯫" "ꯍꯩ, ꯂꯥꯟꯉꯝ, ꯀꯔꯤꯒꯤ ꯕꯥꯃꯣꯟ ꯅꯨꯄꯤ ꯂꯧꯒꯗ꯭ꯔꯥ? ꯃꯈꯣꯏꯗꯤꯀꯣ ꯑꯃꯥꯡ ꯑꯁꯦꯡ ꯌꯥꯝꯅ ꯈꯥꯏꯕꯅꯦ꯫ ꯑꯩꯈꯣꯏꯕꯨ ꯃꯈꯣꯏꯅ ꯇꯨꯀꯠꯆꯕꯅꯤꯀꯣ꯫" "ꯑꯦꯍꯦꯔꯥ ꯏꯄꯥ, ꯍꯧꯖꯤꯛ ꯑꯁꯨꯛ ꯆꯥꯎꯈꯠꯄ ꯃꯇꯝꯁꯤꯗ ꯑꯗꯨꯒꯨꯝꯕ ꯀꯔꯤꯁꯨ ꯂꯩꯇꯕꯅꯤꯀꯣ ꯏꯄꯥ꯫" "ꯃꯗꯨ ꯍꯥꯏꯒꯅꯨꯅꯦ ꯏꯄꯥꯒꯤ ꯔꯦꯡꯅꯥꯏ꯫ ꯅꯪꯗꯤ ꯏꯄꯥꯒꯤ ꯑꯃꯠꯇ ꯄꯣꯛꯄ ꯔꯦꯡꯅꯥꯏꯅꯤꯀꯣ꯫" "ꯑꯁ ꯏꯄꯥ, ꯑꯩꯗꯤ ꯅꯨꯄꯤꯗꯣ ꯄꯥꯝꯈ꯭ꯔꯦꯄꯥ꯫" "ꯑꯩꯗ, ꯏꯆꯥꯅ ꯄꯥꯝꯂꯗꯤ ꯐꯥꯔꯒ ꯂꯧꯒꯦꯁꯨ ꯂꯧꯔꯣ, ꯄꯨꯔꯛꯑꯣꯗ꯫" "ꯑꯁꯦꯡꯕꯔꯥ ꯏꯄꯥ? ꯑꯩ ꯑꯣꯟꯊꯣꯛꯅ ꯍꯔꯥꯎꯈ꯭ꯔꯦꯗ꯫" ꯂꯥꯟꯉꯝ ꯃꯄꯥꯅ ꯔꯥꯙꯥ ꯂꯧꯔꯨꯔꯣ ꯍꯥꯏꯕꯗꯨꯗ ꯍꯔꯥꯎꯕꯅ ꯃꯦꯟꯃꯥꯟ ꯑꯝꯇ ꯇꯥꯗ꯭ꯔꯦ꯫ ꯁꯅꯥ ꯉꯁꯤꯗꯤ ꯊꯕꯛ ꯇꯞꯇꯥꯏ ꯁꯨꯊꯔꯨꯕꯒꯤ ꯋꯥꯃꯟꯈꯤꯗꯨꯅ ꯍꯥꯏꯔꯨꯝ ꯍꯥꯏꯔꯨꯝ ꯇꯧꯗꯨꯅ ꯀꯥꯗ ꯆꯪꯂꯛꯏ꯫ ꯂꯣꯌꯥ ꯂꯩꯕꯒꯗꯨ ꯑꯃꯠꯇ ꯍꯦꯛ ꯎꯗꯈꯩ ꯃꯥꯒꯤ ꯐꯃꯨꯡ ꯃꯌꯥꯏꯗꯨꯗ ꯁꯜꯂꯒ ꯐꯠ ꯇꯥꯗꯨꯅ ꯂꯩ꯫ "ꯁꯅꯥ, ꯌꯥꯝ ꯋꯥꯔꯕꯣ?" "ꯉꯁꯤꯗꯤ ꯈꯔ ꯋꯥꯔꯦ꯫" "ꯀꯔꯤꯒꯤꯅꯣ ꯊꯕꯛ ꯃꯌꯥꯝ ꯇꯧꯁꯤꯜꯂꯨꯏꯗꯨꯕꯣ?" "ꯇꯧꯁꯤꯟꯗꯦꯗ, ꯁꯨꯝ ꯇꯝꯁꯤꯟꯕꯒꯤ ꯋꯥꯅꯤ꯫ ꯑꯗꯨꯗ ꯉꯍꯥꯟꯈꯩ ꯇꯧꯗꯕꯒꯤ ꯋꯥꯕ꯫ ꯑꯩꯒꯤ ꯅꯨꯄꯤꯁꯦ ꯌꯥꯝ ꯋꯥꯔꯕꯅꯤꯅ ꯀꯔꯤꯅ ꯁꯦꯕꯥ ꯇꯧꯒꯅꯤ ꯁꯤꯗꯤ?" "ꯈ꯭ꯋꯥꯡꯁꯦ ꯑꯝꯇ ꯅꯝꯕꯤꯌꯣ ꯑꯗꯨꯗꯤ꯫" "ꯀꯗꯥꯏ ꯀꯗꯥꯏ? ꯅꯝꯕꯤꯒꯦꯁꯦ꯫" ꯁꯅꯥ ꯎꯞꯂꯒ ꯇꯨꯝꯃꯤ꯫ ꯂꯣꯌꯥꯅ ꯑꯃꯨꯛ ꯐꯖꯅ ꯇꯩꯕꯤꯗꯨꯅ ꯁꯨꯝ ꯃꯁꯥꯖ ꯇꯧꯕ ꯍꯧꯔꯛꯂꯝꯃꯤ꯫ "ꯁꯅꯥ, ꯅꯪꯕꯨ ꯀꯀꯥ ꯇꯥꯃꯣꯒꯤ ꯅꯥꯛꯇ ꯂꯩꯕꯁꯦ ꯌꯥꯝꯅ ꯅꯨꯡꯉꯥꯏꯇꯕ꯭ꯔꯥꯅꯦ?" "ꯅꯨꯡꯉꯥꯏꯅ, ꯀꯅꯥ ꯅꯨꯡꯉꯥꯏꯇꯦ ꯍꯥꯏꯅꯣ?" "ꯑꯩꯗꯤ ꯅꯨꯡꯉꯥꯏꯔꯝꯃꯣꯏꯗꯧꯒ ꯃꯥꯜꯂꯨꯔꯦ꯫" "ꯋꯥꯊꯤ ꯁꯨꯝ ꯉꯥꯡꯉꯅꯨ, ꯑꯩ ꯌꯥꯝꯅꯁꯨ ꯇꯨꯝꯅꯤꯡꯉꯦꯕ꯫" "ꯑꯦ, ꯑꯗꯨꯗꯤ ꯆꯥꯛꯇꯤ ꯀꯅꯥꯅ ꯊꯣꯡꯒꯗꯧꯔꯤꯕ?" "ꯑꯩ ꯉꯥꯏꯍꯥꯛ ꯇꯨꯝꯈꯤꯒꯦꯕ, ꯑꯗꯨꯒ ꯊꯣꯡꯒꯦꯕ꯫" ꯁꯅꯥꯗꯨ ꯁꯨꯝ ꯋꯥꯔꯤ ꯁꯥꯔꯝꯕꯗꯒꯤ ꯌꯥꯝ ꯅꯨꯡꯉꯥꯏꯅ ꯇꯨꯝꯊꯈ꯭ꯔꯦ꯫ ꯂꯣꯌꯥ ꯃꯥꯒꯤ ꯅꯨꯄꯤꯒꯤ ꯃꯇꯧꯗꯣ ꯅꯨꯡꯁꯤꯃꯟꯗꯨꯅ ꯁꯨꯝ ꯌꯦꯡꯉꯤꯕꯅꯤ꯫ ꯀꯨꯁꯨꯝꯁꯨ ꯃꯃꯧ ꯅꯨꯄꯤꯗꯣ ꯆꯥ ꯊꯛꯁꯦ ꯍꯥꯏꯒꯦꯅ ꯀꯧꯕ ꯉꯥꯡꯕ ꯑꯃꯠꯇ ꯍꯦꯛ ꯇꯥꯗꯅ ꯇꯧꯕꯗꯨꯗ ꯕ꯭ꯔꯝ ꯆꯪꯉꯛꯏ꯫ "ꯍꯩꯃꯥ!" ꯂꯣꯌꯥꯁꯨ ꯃꯈꯨꯠꯇꯣ ꯐꯠ ꯇꯨꯡꯗ ꯄꯨꯟꯁꯤꯜꯂꯤ꯫ "ꯏꯃꯥ, ꯃꯥꯂꯤꯁ ꯇꯧꯕꯤꯔꯤꯔꯣꯅꯦ?" "ꯍꯣꯏ ꯏꯃꯥ꯫ ꯑꯁ, ꯆꯣꯞꯄꯦꯍꯦ꯫" "ꯍꯩ ꯍꯩ, ꯀꯩꯁꯨ ꯀꯥꯏꯗꯦꯅꯦꯍꯦ꯫ ꯏꯃꯥꯅ ꯂꯥꯟꯕꯅꯦ꯫" "ꯑꯁ, ꯌꯥꯔꯦꯕ ꯏꯃꯥ꯫ ꯅꯠꯇꯦ, ꯁꯅꯥꯕꯨ ꯇꯨꯝꯈ꯭ꯔꯕꯣ?" "ꯎꯝ, ꯇꯨꯝꯈ꯭ꯔꯦ꯫ ꯋꯥꯔꯕ ꯃꯥꯜꯂꯤ꯫" "ꯏꯍꯦ, ꯑꯩꯅꯗꯤ ꯆꯥꯁꯦ ꯈꯔ ꯊꯛꯆꯤꯜꯂꯣ ꯍꯥꯏꯒꯦꯅ ꯇꯧꯔꯒ, ꯐꯔꯦ ꯐꯔꯦ ꯇꯨꯝꯃꯗꯤ ꯑꯗꯨꯝ ꯇꯨꯝꯖꯔꯁꯅꯨ꯫ ꯅꯪꯗꯤ ꯊꯛꯀꯗ꯭ꯔꯥ? ꯅꯠꯇ꯭ꯔꯒ ꯅꯣꯏ ꯍꯦꯔꯣꯅꯤ ꯃꯅꯥꯛꯇꯨꯗ ꯉꯥꯏꯍꯥꯛ ꯁꯪꯕꯤꯍꯧꯈꯤꯗ꯭ꯔꯥ?" "ꯏꯃꯥ, ꯑꯁ, ꯑꯩꯒꯤꯗ ꯁꯤꯖꯅꯤꯡꯉꯤꯍꯦ꯫" "ꯁꯤꯅꯤꯡꯅꯨ, ꯁꯤꯅꯤꯡꯅꯨ, ꯍꯧꯅꯁꯥꯅꯤ꯫ ꯌꯥꯝ ꯆꯣꯞꯄꯛꯈꯤꯅꯤꯀꯣ꯫ ꯍꯩ, ꯏꯃꯥ ꯊꯣꯛꯑꯝꯃꯒꯦ꯫ ꯂꯥꯛꯑꯣ, ꯂꯥꯛꯑꯣ꯫" "ꯍꯣꯏꯕ, ꯆꯠꯂꯨꯁꯦ꯫" ꯀꯨꯁꯨꯝꯁꯨ ꯍꯦꯟꯖꯤꯜꯂꯨꯕ ꯌꯥꯕꯤ ꯅꯨꯄꯤ ꯅꯠꯇꯦ꯫ ꯃꯇꯝꯒꯤ ꯏꯔꯥꯡ ꯆꯞ ꯌꯨꯡꯅ ꯌꯥꯎꯕꯤ ꯍꯅꯨꯕꯤꯅꯤ꯫ ꯂꯣꯌꯥ ꯃꯃꯥ ꯍꯦꯛ ꯊꯣꯛꯈꯤꯕꯒ, "ꯑꯁ, ꯆꯣꯞꯄꯤꯍꯦ꯫" ꯁꯅꯥꯗ ꯑꯃꯨꯛ ꯑꯣꯟꯁꯤꯜꯂꯒ, "ꯅꯪꯒꯤ ꯅꯇꯧ ꯅꯨꯡꯁꯤꯕꯗꯣ ꯌꯦꯡꯅꯤꯡꯃꯟꯈꯤꯗꯨꯅ ꯉꯁꯤꯗꯤ ꯑꯩꯁꯦ ꯆꯣꯞꯄꯦꯗꯅ ꯏꯃꯥꯒꯤ ꯃꯥꯡꯗ꯫ ꯑꯄꯪꯕꯤ ꯅꯪꯗꯤ ꯀꯔꯤꯁꯨ ꯈꯪꯕꯤꯕ ꯅꯠꯇꯦꯀꯣ꯫" ꯀꯥꯡꯈꯟ ꯊꯥꯗꯔꯝꯂꯒ ꯆꯥ ꯊꯛꯄ ꯊꯣꯛꯈ꯭ꯔꯦ ꯃꯥꯁꯨ꯫ "ꯔꯥꯙꯥ, ꯃꯐꯝꯁꯦ ꯌꯥꯝꯅ ꯐꯖꯩꯀꯣ?" "ꯐꯖꯩ꯫ ꯌꯥꯝ ꯏꯪꯅ ꯑꯗꯨꯝ ꯅꯨꯡꯉꯥꯏ꯫ ꯉꯥꯏꯈꯣꯅꯦ ꯔꯥꯙꯥ, ꯉꯁꯥꯏ ꯅꯨꯄꯥ ꯑꯃꯅ ꯅꯪꯁꯦ ꯀꯣꯏꯇꯥꯟ ꯇꯥꯟꯅꯔꯝꯕ꯭ꯔꯣ?" "ꯀꯣꯏꯇꯥꯟ ꯇꯥꯟꯅꯕꯗ ꯅꯠꯇꯦꯕꯣ, ꯁꯨꯝ ꯃꯤꯡ ꯀꯩ ꯀꯧꯒꯦ ꯀꯥꯏꯅꯒ ꯍꯪꯉꯝꯕꯩ ꯋꯥꯅꯤ꯫" "ꯑꯦ, ꯀꯔꯤ ꯂꯝꯗꯒꯤꯅꯤ ꯍꯥꯏꯒꯦ?" "ꯂꯝꯒ ꯑꯝꯇ ꯈꯪꯍꯧꯗ꯭ꯔꯦꯗ, ꯆꯤꯡꯃꯤ ꯃꯆꯥꯗꯤ ꯃꯥꯜꯂꯤ꯫ ꯃꯁꯛꯇꯤ ꯌꯥꯝ ꯀꯥꯞꯄꯦ ꯍꯥꯏꯀꯣ꯫" "ꯅꯣꯏꯁꯤꯅꯅꯦ, ꯃꯁꯛ ꯐꯖꯕꯁꯤꯗ ꯁꯨꯝ ꯊꯤꯔ ꯂꯩꯌꯨ꯫ ꯃꯤ ꯑꯐꯕꯁꯨ ꯈꯔ ꯊꯤꯁꯤ ꯀꯩꯗꯧꯔꯒꯦ?" "ꯑꯗꯨꯕꯨꯗꯤ ꯆꯨꯝꯕ꯫" ꯂꯟꯉꯝꯁꯨ ꯃꯃꯥꯟꯅꯕ ꯃꯈꯣꯏ 5-10 ꯇꯧꯔꯗꯨꯅ ꯂꯣꯛꯅꯨꯡꯗꯨꯗ ꯕꯔꯊꯗꯦ ꯁꯦꯂꯦꯕ꯭ꯔꯦꯁꯟ ꯑꯃꯒꯤꯗꯃꯛ ꯂꯥꯛꯄꯅꯤ꯫ ꯂꯟꯉꯝꯗꯤ ꯔꯥꯙꯥꯗꯣ ꯍꯦꯛ ꯎꯕꯒ, "ꯚꯥꯏ, ꯅꯣꯏ ꯃꯌꯥꯝꯁꯤꯗ ꯁꯨꯝ ꯂꯩꯔꯝꯃꯨꯀꯣ, ꯑꯩ ꯐꯠ ꯂꯥꯛꯀꯦ꯫" ꯔꯥꯙꯥꯒꯤ ꯃꯅꯥꯛ ꯇꯝꯅ ꯆꯪꯂꯛꯂꯒ ꯇꯨꯡꯂꯣꯝꯗꯒꯤ, "ꯊꯧꯔꯥꯅꯤ ꯔꯥꯙꯥ, ꯀꯔꯤ ꯇꯧꯕ ꯂꯥꯛꯄ꯭ꯔꯥ?" ꯔꯥꯙꯥꯗꯣ ꯏꯄꯥ ꯄꯥꯈꯠꯅ, "ꯂꯟꯉꯝ, ꯅꯪꯗꯤ ꯀꯔꯤ ꯇꯧꯕ ꯂꯥꯛꯏꯕ?" "ꯏꯕꯦꯝꯃ ꯐꯖꯕꯤ, ꯅꯪꯒꯤ ꯈꯣꯡꯒꯨꯜ ꯂꯤꯕꯤꯔꯛꯄ꯫" "ꯑꯁ, ꯌꯥꯝ ꯃꯥꯟꯗ꯭ꯔꯥ? ꯌꯥꯝ ꯃꯥꯜꯂꯤꯀꯣ ꯂꯟꯉꯝ ꯏꯕꯨꯡꯉꯣ꯫" "ꯃꯥꯟꯕ ꯅꯠꯇꯦ, ꯁꯦꯡꯕꯅꯦ꯫ ꯍꯧꯖꯤꯛ ꯐꯥꯎꯕ ꯊꯥꯖꯗ꯭ꯔꯤꯕ?" ꯃꯔꯛ ꯊꯠꯅ ꯑꯔꯥꯅ, "ꯔꯥꯙꯥ, ꯁꯤꯔꯣ ꯉꯁꯥꯏ ꯂꯥꯛꯑꯝꯃꯦ ꯍꯥꯏꯕꯗꯣ? ꯁꯤꯗꯤ ꯀꯥꯞꯄꯤꯀꯣ, ꯁꯦꯁ꯫" "ꯍꯣꯏꯍꯦ, ꯇꯨꯃꯤꯟ ꯂꯩꯌꯨ ꯅꯪꯁꯨ, ꯌꯥꯝ ꯂꯥꯡꯒꯅꯨ, ꯇꯥꯅꯤꯡꯗꯦ꯫" "ꯍꯥꯏ, ꯔꯥꯙꯥꯒꯤ ꯐ꯭ꯔꯦꯟꯂꯣ?" "ꯑꯧ, ꯃꯥꯅꯦ꯫ ꯅꯈꯣꯏꯅꯤꯗꯤ ꯀꯔꯤ ꯇꯧꯕ ꯂꯥꯛꯄ꯭ꯔꯥ?" "ꯏꯃꯥꯟꯅꯕꯤ ꯈꯔ ꯂꯥꯛꯀꯗꯕ, ꯑꯗꯨꯒꯤ ꯉꯥꯏꯔꯝꯃꯤꯅꯦ꯫ ꯁꯤꯗ ꯗꯤꯅꯔ ꯇꯧꯁꯦꯅ꯫" "ꯑꯦ, ꯕꯥꯃꯣꯟꯅꯄꯨ ꯁꯥ ꯆꯥꯕ꯭ꯔꯅꯦ?" "ꯍꯣ, ꯌꯨꯝꯗꯒꯤ ꯉꯥ ꯊꯣꯡꯂꯒ ꯄꯨꯖꯔꯛꯏ꯫" "ꯐꯩꯌꯦ, ꯐꯩꯌꯦ꯫ ꯑꯩꯁꯨ ꯅꯈꯣꯏ ꯅꯔꯛꯇ ꯑꯣꯏꯅ ꯌꯥꯎꯕꯅ ꯐꯕ꯭ꯔꯥ?" ꯃꯃꯥꯟꯅꯕꯁꯤꯡꯗꯨꯗ ꯑꯆꯨꯡꯅ, "ꯚꯥꯏ, ꯀꯅꯥꯔꯥ ꯂꯟꯉꯝꯅ ꯋꯥꯔꯤ ꯁꯥꯕꯁꯦ?" ꯄꯨꯟꯁꯤꯅ, "ꯈꯪꯗꯦꯅꯦ ꯚꯥꯏ꯫" ꯑꯆꯨꯡꯅ ꯑꯃꯨꯛ, "ꯉꯁꯥꯏ ꯃꯥꯅ ꯇꯥꯟꯅꯕ ꯅꯨꯄꯤꯗꯣ ꯑꯣꯏꯖꯥꯠꯂꯥ?" ꯑꯣꯏꯔꯝꯕꯁꯨ ꯌꯥꯏꯅꯦ꯫ ꯑꯗꯣ ꯁꯣꯝꯗ ꯀꯦꯛ ꯀꯛꯅꯕ ꯇꯧꯔꯁꯤꯁꯦ꯫ ꯑꯩ ꯑꯃꯨꯛꯇ ꯀꯧꯒꯦ꯫ ꯑꯣ ꯂꯥꯟꯉꯝ, ꯔꯦꯡꯅꯥꯏ, ꯈꯨꯂꯥꯛꯄꯒꯤ ꯃꯆꯥ, ꯂꯥꯛꯄꯤꯔꯣ ꯁꯣꯝꯗ ꯑꯝꯇ꯫ ꯂꯥꯟꯉꯝꯅ, "ꯑꯁ, ꯀꯔꯤꯔꯥ ꯚꯥꯏ? ꯂꯥꯛꯀꯦ, ꯂꯥꯛꯀꯦ꯫ ꯑꯁ, ꯔꯥꯙꯥ, ꯑꯩ ꯆꯠꯂꯦꯀꯣ꯫" ꯂꯥꯟꯉꯝ ꯄ꯭ꯔꯞ ꯄ꯭ꯔꯞ ꯆꯠꯂꯤ꯫ ꯔꯥꯙꯥ, ꯈꯨꯂꯥꯛꯄꯒꯤ ꯃꯆꯥ ꯑꯣꯏꯔ ꯃꯥꯜꯂꯦꯅꯦ꯫ ꯍꯣꯏꯅꯦ, ꯑꯩꯗꯤ ꯈꯪꯕꯨ ꯈꯪꯗꯦ꯫ ꯃꯤ ꯌꯥꯝ ꯐꯔꯝꯒꯗꯧꯕ ꯃꯥꯟꯗ꯭ꯔꯣ? ꯌꯥꯔꯦꯕ, ꯅꯪꯅꯅꯦ ꯈꯪꯁꯨ ꯈꯪꯅꯗ꯭ꯔꯤꯕ ꯃꯤꯒꯤꯅꯦ ꯍꯥꯟꯅ ꯄ꯭ꯔꯤꯗꯤꯛ ꯇꯧꯒꯗꯧꯕ ꯅꯠꯇꯦ꯫ ꯃꯁꯤꯒꯤ ꯅꯨꯄꯤꯁꯤꯗꯤ ꯅꯪ ꯑꯃꯅꯦ ꯀꯣꯡꯉꯒ ꯑꯗꯨꯝ ꯂꯩꯖꯍꯧꯔꯅꯤ꯫ ꯍꯣ, ꯀꯣꯡꯉꯁꯨ ꯀꯣꯡꯖꯔꯒꯦ ꯑꯩ꯫ ꯊꯧꯔꯥꯅꯤ ꯔꯥꯙꯥꯒꯤ ꯂꯥꯟꯉꯝ ꯔꯦꯡꯅꯥꯏ ꯀꯥꯏꯅꯒ ꯍꯥꯏꯔꯗꯤ ꯄꯛꯇꯤ ꯄꯛꯆꯔꯅꯤ꯫ ꯔꯥꯙꯥ, ꯅꯪꯕꯨ ꯀꯔꯝ ꯊꯣꯛꯂꯒꯕ?